ꯌꯨꯝꯕꯥꯜꯂꯣꯟ ꯍꯤꯔꯝ ꯇꯥꯡꯀꯛ꯫ ꯌꯨꯝꯕꯥꯜꯂꯣꯟ ꯍꯥꯏꯕ ꯑꯁꯤ ꯀꯔꯤꯅꯣ ꯍꯥꯏꯕ ꯑꯁꯤ ꯌꯥꯝꯅ ꯂꯨꯕ, ꯌꯥꯝꯅ ꯍꯛꯆꯤꯟꯕ, ꯂꯨꯔꯕ ꯀꯥꯡꯂꯣꯟ ꯃꯈꯜ ꯑꯃꯅꯤ꯫ ꯄꯨꯟꯁꯤꯁꯦ ꯌꯥꯝꯅ ꯏꯪꯅ ꯆꯤꯛꯅ ꯅꯥꯗ ꯌꯦꯛꯇꯅ ꯄꯨꯟꯁꯤ ꯅꯨꯡꯁꯥꯡꯅ ꯅꯨꯡꯉꯥꯏ ꯃꯔꯥꯡ ꯀꯥꯏꯅ ꯄꯥꯟꯒꯦ ꯍꯥꯏꯔꯕꯗꯤ ꯌꯨꯝꯕꯥꯜꯂꯣꯟꯕꯨ ꯃꯔꯤꯛ ꯆꯨꯝꯅ ꯈꯪꯗꯕ ꯌꯥꯗꯦ꯫ ꯌꯨꯝꯕꯥꯜꯂꯣꯟ ꯍꯥꯏꯕ ꯑꯁꯤ ꯇꯨꯔꯦꯜꯒꯤ ꯂꯩꯉꯣꯏꯗꯒꯤꯁꯨ ꯍꯦꯟꯅ ꯀꯨꯞꯄꯤ꯫ ꯂꯥꯏꯅꯤꯡꯕꯁꯨ ꯌꯨꯝꯕꯥꯜꯂꯣꯟꯅꯤ, ꯌꯨꯝ ꯄꯥꯟꯕꯁꯨ ꯌꯨꯝꯕꯥꯜꯂꯣꯟꯅꯤ, ꯆꯥꯛꯆꯥ ꯌꯨꯊꯛꯁꯨ ꯌꯨꯝꯕꯥꯜꯂꯣꯟꯅꯤ, ꯌꯥꯍꯤ ꯐꯝꯐꯝ ꯍꯥꯏꯕꯁꯨ ꯌꯨꯝꯕꯥꯜꯂꯣꯟꯅꯤ, ꯊꯛꯁꯤ ꯈꯥꯁꯤꯔꯣꯜ ꯍꯥꯏꯕꯁꯨ ꯌꯨꯝꯕꯥꯜꯂꯣꯟꯅꯤ, ꯌꯨꯝꯁꯥꯔꯣꯜꯁꯨ ꯌꯨꯝꯕꯥꯜꯂꯣꯟꯅꯤ, ꯂꯨꯍꯣꯡ ꯈꯣꯡꯗꯣꯡꯕ ꯍꯥꯏꯕꯁꯤꯁꯨ ꯌꯨꯝꯕꯥꯜꯂꯣꯟꯅꯤ꯫ ꯑꯁꯨꯝꯅ ꯌꯨꯝꯕꯥꯜꯂꯣꯟ ꯍꯥꯏꯕ ꯑꯁꯤ ꯌꯥꯝꯅ ꯄꯥꯛ ꯁꯟꯕ ꯀꯥꯡꯂꯣꯟꯅꯤ꯫ ꯅꯨꯄꯤ ꯊꯤꯕ, ꯃꯋꯥ ꯅꯥꯏꯕ ꯍꯥꯏꯕꯁꯦ ꯌꯥꯝꯅ ꯂꯥꯏ꯫ ꯂꯨꯔꯤꯕꯗꯤ ꯌꯨꯝ ꯄꯥꯟꯕꯅꯤ꯫ ꯌꯨꯝ ꯄꯥꯟꯗ꯭ꯔꯤꯉꯩꯗ ꯍꯥꯟꯅ ꯌꯨꯝꯕꯥꯜꯂꯣꯟꯕꯨ ꯃꯔꯤꯛ ꯆꯨꯝꯅ ꯈꯪꯒꯗꯕꯅꯤ꯫ ꯍꯧꯖꯤꯛꯀꯤ ꯃꯇꯝꯗ ꯊꯣꯛꯂꯤꯕ, ꯑꯣꯏꯔꯤꯕ, ꯎꯔꯤꯕ ꯊꯧꯗꯣꯛꯁꯤꯡ ꯑꯁꯤꯅ ꯁꯥꯈꯤꯅꯤ꯫ ꯌꯨꯝꯕꯥꯜꯂꯣꯟ ꯈꯪꯗꯅ ꯌꯨꯝ ꯄꯥꯜꯂꯕꯗꯤ ꯀꯔꯤ ꯑꯣꯏꯕꯒꯦ ꯑꯃꯁꯨꯡ ꯀꯔꯤ ꯑꯣꯏꯔꯛꯀꯅꯤ ꯍꯥꯏꯕꯗꯨ꯫ ꯈꯨꯗꯝ ꯑꯣꯏꯅ ꯍꯥꯏꯔꯕꯗ, ꯌꯨꯝ ꯄꯥꯜꯂꯒ ꯅꯨꯄꯥ ꯅꯨꯄꯤ ꯈꯥꯏꯅꯕ, ꯅꯨꯄꯥꯅ ꯍꯥꯏꯕ ꯋꯥ ꯅꯨꯄꯤꯅ ꯇꯥꯗꯕ, ꯅꯨꯄꯤꯅ ꯍꯥꯏꯕ ꯋꯥ ꯅꯨꯄꯥꯅ ꯇꯥꯗꯕ, ꯃꯆꯥ ꯄꯣꯛꯇꯕ, ꯃꯆꯥ ꯃꯋꯥ ꯄꯨꯟꯁꯤꯗꯕ ꯍꯥꯏꯕꯅꯆꯤꯡꯕ ꯀꯌꯥ ꯑꯁꯤ ꯊꯣꯛꯂꯤꯕꯅꯤ꯫ ꯃꯔꯝ ꯑꯗꯨꯅ ꯌꯨꯝꯕꯥꯜꯂꯣꯟ ꯍꯥꯏꯕ ꯑꯁꯤ ꯌꯥꯝꯅ ꯂꯨꯕ, ꯈꯪꯗꯕ ꯌꯥꯗꯕ ꯄꯊꯥꯞꯅꯤ ꯍꯥꯏꯕꯤꯔꯤꯕꯅꯤ꯫ ꯃꯌꯥꯝꯅ ꯌꯨꯝꯕꯥꯜꯂꯣꯟꯒꯤ ꯃꯇꯥꯡꯗ ꯃꯌꯦꯛ ꯁꯦꯡꯅ ꯌꯥꯝꯅ ꯂꯨꯔꯕ ꯇꯥꯡꯀꯛꯁꯤꯡꯒꯤ ꯃꯇꯥꯡꯗ ꯈꯪꯅꯤꯡꯕ ꯂꯩꯕꯤꯔꯕꯗꯤ ꯃꯌꯥꯝ ꯑꯩꯒꯤ ꯀꯃꯦꯟ ꯁꯦꯛꯁꯟꯗ ꯀꯃꯦꯟ ꯇꯧꯕꯤꯔꯛꯎ, ꯑꯗꯨꯒ ꯑꯩꯒꯤ ꯚꯤꯗꯤꯑꯣꯁꯤꯡ ꯑꯁꯤ ꯂꯥꯏꯛ ꯇꯧꯕꯤꯔꯛꯎ꯫ ꯃꯊꯪꯒꯤ ꯇꯥꯡꯀꯛꯇ ꯌꯨꯝꯕꯥꯜꯂꯣꯟꯒꯤ ꯑꯣꯏꯕ ꯚꯤꯗꯤꯑꯣꯁꯤꯡ ꯊꯥꯡꯒꯠꯆꯔꯛꯀꯦ꯫ ꯑꯇꯩ ꯑꯇꯩꯁꯨ ꯃꯌꯥꯝꯅ ꯈꯪꯅꯤꯡꯕ ꯂꯩꯕꯤꯔꯕꯗꯤ ꯀꯃꯦꯟ ꯇꯧꯕꯤꯔꯛꯎ, ꯇꯔꯥꯝꯅ ꯑꯣꯛꯆꯒꯅꯤ꯫ ꯑꯩꯅ ꯑꯩꯒꯤ ꯌꯨꯇꯨꯕ ꯆꯦꯅꯦꯜ ꯍꯥꯡꯗꯣꯛꯂꯤꯕ ꯑꯁꯤ ꯑꯩ ꯁꯦꯜ ꯇꯥꯟꯒꯦ ꯑꯃꯁꯨꯡ ꯃꯤꯡꯆꯠ ꯇꯥꯟꯒꯦ ꯍꯥꯏꯗꯨꯅ ꯍꯥꯡꯕ ꯅꯠꯆꯗꯦ꯫ ꯃꯌꯥꯝꯅ ꯑꯩꯕꯨ ꯂꯥꯟꯅ ꯂꯧꯕꯤꯒꯅꯨ꯫ ꯑꯩꯅ ꯆꯦꯅꯦꯜ ꯑꯁꯤ ꯍꯥꯡꯗꯣꯛꯆꯕꯒꯤ ꯄꯥꯟꯗꯝꯗꯤ ꯃꯩꯇꯩ ꯃꯌꯥꯝ, ꯃꯩꯇꯩ ꯏꯌꯦꯛꯆꯥ ꯑꯩꯈꯣꯏ ꯈꯨꯗꯤꯡꯃꯛ ꯃꯩꯇꯩ, ꯑꯩꯈꯣꯏꯒꯤ ꯏꯄꯥ ꯏꯄꯨ, ꯑꯍꯜ ꯂꯃꯟ, ꯃꯥꯏꯆꯧ ꯃꯥꯏꯅꯧ, ꯑꯣꯖꯥ ꯒꯨꯔꯨꯁꯤꯡꯅ ꯊꯝꯕꯤꯔꯝꯕ ꯑꯁꯤ ꯒꯨꯝꯂꯕ ꯂꯨꯔꯕ ꯀꯥꯡꯂꯣꯟ, ꯂꯥꯏꯅꯤꯡ ꯂꯤꯆꯠ, ꯌꯨꯝꯕꯥꯜꯂꯣꯟ, ꯃꯥꯏꯕꯂꯣꯟ ꯀꯌꯥ ꯑꯁꯤ ꯃꯥꯡꯈꯤꯗꯅꯕ ꯍꯥꯏꯗꯨꯅ ꯌꯨꯇꯨꯕ ꯆꯦꯅꯦꯜ ꯑꯁꯤ ꯍꯥꯡꯗꯣꯛꯆꯕꯅꯤ꯫ ꯃꯔꯝꯗꯤ ꯇꯥꯏꯕꯪ ꯃꯤꯑꯣꯏꯕ ꯈꯨꯗꯤꯡꯃꯛ ꯂꯣꯏꯅ ꯑꯁꯤꯕꯒꯤ ꯃꯆꯥ ꯉꯥꯛꯇꯅꯤ꯫ ꯑꯩꯈꯣꯏ ꯈꯨꯗꯤꯡꯃꯛ ꯅꯣꯡꯃꯗꯤ ꯂꯣꯏꯅ ꯁꯤꯒꯗꯧꯔꯤꯕꯅꯤ꯫ ꯃꯔꯝ ꯑꯗꯨꯅ ꯑꯩꯅ ꯑꯣꯖꯥ ꯒꯨꯔꯨ, ꯑꯈꯪ ꯑꯍꯩ ꯀꯌꯥꯒꯤ ꯃꯐꯝꯗꯒꯤ ꯆꯪꯖꯗꯨꯅ ꯇꯝꯖꯔꯛꯄ, ꯈꯪꯖꯔꯛꯄ, ꯍꯩꯖꯔꯛꯄ ꯀꯌꯥ ꯑꯗꯨ ꯃꯌꯥꯝꯁꯨ ꯈꯪꯃꯤꯟꯅꯍꯧꯁꯤ ꯍꯥꯏꯕꯒꯤ ꯑꯩꯒꯤ ꯌꯨꯇꯨꯕ ꯆꯦꯅꯦꯜ ꯑꯁꯤ ꯍꯥꯡꯗꯣꯛꯆꯕꯅꯤ꯫ ꯑꯩꯅ ꯁꯤꯈꯤꯕ, ꯂꯩꯈꯤꯗꯕ ꯊꯣꯛꯂꯕꯗꯤ ꯑꯩꯅ ꯑꯣꯖꯥꯁꯤꯡꯒꯤ ꯃꯐꯝꯗꯒꯤ ꯇꯝꯖꯔꯛꯄ, ꯍꯩꯖꯔꯛꯄ ꯀꯌꯥ ꯑꯁꯤ ꯑꯔꯦꯝꯕꯗ ꯃꯥꯡꯈ꯭ꯔꯒꯅꯤ ꯍꯥꯏꯅ ꯇꯨꯡꯒꯤ ꯃꯤꯔꯣꯜꯒꯤꯗꯃꯛ ꯑꯩꯅ ꯆꯦꯅꯦꯜ ꯑꯁꯤ ꯍꯥꯡꯕꯅꯤ꯫ ꯃꯌꯥꯝꯅ ꯂꯥꯏꯛ, ꯁꯤꯌꯔ, ꯁꯕꯁꯀ꯭ꯔꯥꯏꯕ, ꯀꯃꯦꯟ ꯇꯧꯕꯤꯗ꯭ꯔꯕꯗꯤ ꯑꯩꯒꯤ ꯆꯦꯅꯦꯜꯒꯤ ꯚꯤꯗꯤꯑꯣꯁꯤꯡꯁꯦ ꯄꯥꯝꯃꯤ ꯄꯥꯝꯗꯦ ꯍꯥꯏꯕ ꯀꯔꯝꯅ ꯈꯪꯒꯅꯤ? ꯃꯔꯝ ꯑꯗꯨꯅ ꯃꯌꯥꯝꯅ ꯑꯩꯒꯤ ꯌꯨꯇꯨꯕ ꯆꯦꯅꯦꯜ ꯑꯃꯁꯨꯡ ꯚꯤꯗꯤꯑꯣꯁꯤꯡ ꯑꯁꯤ like, share, subscribe and comment ꯇꯧꯕꯤꯌꯨ꯫ ꯉꯁꯤ ꯀꯪꯂꯩ ꯃꯩꯇꯩ ꯏꯌꯦꯛꯆꯥ ꯑꯩꯈꯣꯏ ꯈꯨꯗꯤꯡꯃꯛꯅ ꯈꯪꯗꯕ ꯌꯥꯗꯕ ꯋꯥꯐꯝ ꯑꯃꯅ, ꯉꯁꯤ ꯇꯥꯏꯕꯪꯄꯥꯜ ꯑꯁꯤꯗ ꯊꯣꯛꯂꯤꯕ ꯂꯥꯟꯖꯥꯎ ꯑꯁꯤꯅꯤ꯫ ꯂꯥꯟꯖꯥꯎ ꯑꯁꯤ ꯙꯔꯃꯒꯤ ꯂꯥꯟꯖꯥꯎꯅꯤ꯫ ꯃꯤꯑꯣꯏꯕ ꯐꯨꯔꯨꯞ ꯂꯩꯔꯤꯕ ꯈꯨꯗꯤꯡꯃꯛ ꯑꯁꯤꯅ ꯃꯥꯒꯤ ꯃꯥꯒꯤ ꯂꯥꯏꯅꯤꯡ ꯂꯥꯏꯁꯣꯜꯕꯨ ꯃꯥꯂꯦꯝ ꯇꯥꯏꯕꯪꯄꯥꯜ ꯑꯁꯤꯗ ꯁꯟꯗꯣꯛꯅꯕ ꯍꯣꯠꯅꯕꯒꯤ ꯂꯥꯜꯅꯤ꯫ ꯃꯇꯝ ꯆꯍꯤ ꯆꯥ ꯀꯌꯥꯒꯤ ꯃꯃꯥꯡꯗ ꯃꯌꯥꯡ ꯂꯝꯄꯣꯏꯕ ꯁꯥꯟꯇꯤꯗꯥꯁ ꯒꯣꯁꯥꯏꯅ ꯃꯩꯇꯩ ꯑꯩꯈꯣꯏꯒꯤ ꯄꯨꯌꯥ ꯀꯌꯥ ꯃꯩ ꯊꯥꯗꯣꯛꯇꯨꯅ ꯃꯥꯡꯍꯜꯂꯒ ꯃꯩꯇꯩ ꯑꯩꯈꯣꯏꯒꯤ ꯂꯥꯏꯅꯤꯡ ꯂꯥꯏꯁꯣꯜꯕꯨ ꯃꯔꯨ ꯐꯪꯅ ꯃꯨꯊꯠꯂꯒ ꯅꯝꯐꯨꯗ ꯔꯃꯥꯟꯗꯤ ꯙꯔꯃ ꯂꯥꯏꯅꯤꯡ ꯂꯧꯍꯜꯂꯝꯃꯤꯕ, ꯑꯗꯨꯒ ꯃꯌꯥꯡ ꯂꯝꯄꯣꯏꯕ ꯚꯥꯁꯀꯣꯔ ꯀꯧꯕ ꯑꯃꯅ ꯏꯅꯤꯡꯊꯧ ꯚꯥꯏꯒꯆꯟꯗ꯭ꯔꯒꯤ ꯃꯇꯝꯗ ꯃꯩꯇꯩ ꯀꯪꯂꯩꯆꯥ ꯑꯩꯈꯣꯏꯕꯨ ꯑꯃꯨꯛꯀ ꯅꯝꯐꯨꯗ ꯃꯌꯥꯡ ꯂꯥꯏꯅꯤꯡ ꯒꯧꯔ ꯙꯔꯃ ꯂꯧꯍꯜꯂꯝꯕ ꯑꯁꯤꯅ ꯁꯥꯈꯤꯅꯤ꯫ ꯑꯁꯤ ꯐꯥꯎꯕꯗ ꯃꯩꯇꯩ ꯑꯩꯈꯣꯏꯗꯤ ꯏꯁꯥꯒꯤ ꯂꯥꯏꯅꯤꯡ ꯂꯥꯏꯁꯣꯜꯕꯨ ꯃꯤꯒꯤ ꯂꯝꯗ ꯃꯌꯥꯝꯒꯤ ꯃꯃꯥꯡꯗ ꯁꯟꯗꯣꯛꯄ ꯉꯝꯅꯕ ꯍꯣꯠꯅꯕꯗꯤ ꯂꯥꯏꯔꯗꯅ ꯑꯩꯈꯣꯏ ꯃꯁꯦꯜ ꯃꯨꯛꯅꯕ, ꯂꯤꯗꯔꯁꯤꯞ ꯇꯥꯟꯅꯕꯗ ꯑꯗꯨꯝ ꯂꯩꯔꯦ꯫ ꯑꯩꯈꯣꯏ ꯃꯁꯦꯜ ꯂꯤꯗꯔꯁꯤꯞ ꯇꯥꯟꯅꯕ ꯑꯃꯁꯨꯡ ꯃꯨꯛꯅꯕꯒꯤ ꯃꯍꯨꯠꯇ ꯃꯇꯝ ꯈꯔ ꯂꯩꯔꯤꯉꯩ ꯑꯁꯤꯗ ꯃꯩꯇꯩ ꯌꯦꯛꯆꯥ ꯃꯁꯦꯜ ꯑꯃꯠꯇ ꯑꯣꯏꯅ ꯄꯨꯟꯁꯤꯜꯂꯒ ꯃꯩꯇꯩ ꯏꯅꯥꯠ, ꯃꯩꯇꯩ ꯂꯥꯏꯅꯤꯡ ꯂꯤꯆꯠꯄꯨ ꯑꯃꯨꯛ ꯅꯧꯍꯧꯅꯅ ꯍꯟꯖꯤꯟꯅꯕ ꯍꯣꯠꯅꯍꯧꯕꯅ ꯏꯔꯩꯄꯥꯛꯄꯨ ꯀꯟꯕ ꯑꯃꯁꯨꯡ ꯃꯩꯇꯩ ꯐꯨꯔꯨꯞ ꯏꯖꯥꯇꯤꯕꯨ ꯀꯟꯕ ꯉꯝꯒꯅꯤ꯫ ꯑꯩꯈꯣꯏ ꯃꯩꯇꯩꯅ ꯋꯥꯈꯜ ꯈꯟꯊꯍꯧꯗ꯭ꯔꯕꯗꯤ ꯅꯣꯡꯃꯗꯤ ꯃꯥꯂꯦꯝ ꯇꯥꯏꯕꯪꯄꯥꯟꯕ ꯑꯁꯤꯗꯒꯤ ꯃꯩꯇꯩ ꯏꯖꯥꯇꯤ ꯍꯥꯏꯕꯁꯤ ꯃꯔꯨ ꯐꯪꯅ ꯃꯥꯡꯈ꯭ꯔꯒꯅꯤ꯫ ꯃꯩꯇꯩ ꯖꯥꯇꯤꯅ ꯃꯥꯡꯈ꯭ꯔꯕꯗ ꯑꯩꯈꯣꯏꯒꯤ ꯑꯥꯏꯗꯦꯟꯇꯤꯇꯤꯁꯨ ꯃꯥꯡꯈ꯭ꯔꯒꯅꯤ꯫ ꯀꯪꯂꯩ ꯃꯩꯇꯩ ꯏꯃꯥꯅ ꯌꯥꯏꯐꯔꯦ꯫